Now, with the support of the masses, normalcy has returned, returning slowly, slowly, and we cannot stop our activities of development also. One sideꯇ ꯍꯥꯏꯔꯤꯕ issueꯁꯤ ꯂꯩꯖꯔꯒꯁꯨ, ꯑꯩꯈꯣꯏ ꯑꯇꯣꯞꯄ ꯑꯃꯗ ꯑꯩꯈꯣꯏꯒꯤ stateꯀꯤ ꯂꯩꯔꯤꯕ ꯃꯌꯥꯝꯁꯤꯒꯤ ꯗꯔꯀꯥꯔ ꯂꯩꯕ developmentꯀꯤ ꯄꯣꯠꯁꯤꯁꯨ ꯑꯩꯈꯣꯏ ꯂꯦꯞꯄ ꯌꯥꯗꯕꯅꯤꯅ, ꯑꯩꯈꯣꯏ ꯉꯁꯤꯒꯤꯁꯤ ꯇꯉꯥꯏ ꯐꯗꯅ ꯌꯥꯝꯅ ꯂꯣꯡ ꯗ꯭ꯌꯨ ꯗ꯭ꯔꯤꯝꯅꯤ ꯃꯅꯤꯄꯨꯔꯤ ꯄ꯭ꯔꯖꯥ ꯄꯨꯝꯅꯃꯛꯀꯤ꯫ ꯌꯥꯝꯅ ꯐꯖꯈ꯭ꯔꯕ ꯂꯦꯟꯁꯀꯦꯞ, ꯁꯤꯗꯩꯗ ꯑꯩꯈꯣꯏ ꯂꯩꯔꯤꯕ ꯍꯤꯜ ꯔꯦꯟꯖ, ꯑꯗꯨꯒ ꯂꯦꯛꯀꯤ ꯋꯥꯇꯔ ꯕꯣꯗꯤꯁꯀꯤ ꯐꯖꯈ꯭ꯔꯕ ꯄꯣꯠꯁꯤ ꯑꯩꯈꯣꯏ ꯈꯨꯠꯁꯦꯝꯅ ꯃꯥꯡꯍꯜꯂꯝꯕ ꯍꯥꯏꯕ ꯇꯥꯔꯦ꯫ ꯈꯨꯠꯁꯦꯝꯅ ꯂꯣꯏꯅ ꯌꯨꯝ ꯁꯥꯁꯟꯗꯅ, ꯄꯥꯠꯁꯤꯗꯩꯗ ꯈꯨꯟ ꯇꯥꯁꯟꯗꯅ, ꯐꯨꯟꯖꯟꯗꯅ, ꯃꯥ ꯃꯥꯅ ꯊꯣꯛꯄ ꯇꯧꯔꯒ ꯂꯩꯔꯝꯕꯁꯤ ꯑꯩꯒꯤ ꯀꯦꯕꯤꯅꯦꯠ ꯀꯂꯤꯛꯁꯤꯡ, ꯑꯩꯒꯤ ꯄ꯭ꯔꯖꯥꯁꯤꯡ ꯑꯩ ꯊꯥꯒꯠꯆꯔꯤ꯫ ꯍꯥꯏꯔꯤꯕꯁꯤ ꯂꯥꯁ ꯑꯩꯒꯤ ꯑꯍꯥꯟꯕ ꯇꯥꯔꯝ, ꯑꯩꯅ ꯆꯤꯐ ꯃꯤꯅꯤꯁꯇꯔ ꯑꯣꯏꯖꯕ ꯑꯍꯥꯟꯕ ꯇꯥꯔꯝꯗꯨꯗ ꯑꯩꯈꯣꯏ ꯂꯝꯒꯤ ꯀꯔꯤꯒꯤꯁꯦ ꯑꯌꯥꯝꯕ 443 ꯑꯦꯀꯔꯁ ꯑꯩꯈꯣꯏ ꯍꯥꯟꯅ ꯄꯤꯊꯣꯛꯈꯤꯕꯁꯤꯡꯁꯦ ꯑꯌꯥꯝꯕ ꯑꯃꯨꯛ ꯂꯧꯁꯤꯜꯂꯒ, ꯃꯁꯤꯗꯩꯗ ꯋꯥꯇꯔ ꯕꯣꯗꯤ ꯁꯦꯝꯒꯠꯅꯕ ꯍꯥꯏꯅ ꯀꯟꯅ ꯃꯃꯥꯡꯒꯤ ꯇꯥꯔꯝꯗꯒꯤ ꯍꯣꯠꯅꯔꯛꯄꯅꯤ꯫ ꯑꯗꯨꯕꯨ due to shortage of funds, ꯑꯗꯨꯒꯤ ꯑꯩꯈꯣꯏ ꯍꯧꯕ ꯉꯝꯈꯤꯗꯕꯅꯤ꯫ ꯑꯗꯨ ꯍꯧꯖꯤꯛꯇꯤ ꯑꯩꯈꯣꯏ NDBꯒꯤ ꯃꯈꯥꯗ altogether 650 crores, along with the beautification ꯍꯥꯏ ꯇꯧꯗꯅ ꯑꯩꯈꯣꯏ ꯁꯦ ꯊꯣꯡꯒꯁꯨ ꯌꯥꯎꯔꯤ꯫ ꯁꯤꯗ ꯑꯥꯔꯠ ꯊꯣꯡ ꯑꯃ ꯃꯈꯥꯗꯨꯗ ꯑꯩꯈꯣꯏ ꯋꯥꯇꯔ ꯕꯣꯗꯤ ꯂꯩꯔꯀꯥꯟꯗ ꯍꯤꯒ ꯆꯠꯀꯗꯣꯏꯅꯤ꯫ ꯑꯗꯨꯒꯤ ꯄꯣꯠꯁꯤ ꯑꯩꯈꯣꯏ ꯉꯁꯤꯗꯤ ꯏꯁꯣꯔꯅ ꯆꯥꯟꯕꯤꯗꯨꯅ ꯃꯅꯤꯄꯨꯔ ꯃꯤꯌꯥꯝꯒꯤ ꯕ꯭ꯂꯦꯁꯤꯡꯗꯒꯤ ꯑꯩꯈꯣꯏ ꯃꯪ ꯐꯥꯎꯅꯒꯗꯧꯔꯦ꯫ ꯍꯦꯚꯤ ꯃꯦꯁꯤꯅꯔꯤ ꯃꯌꯥꯝ ꯊꯨꯡꯉꯈ꯭ꯔꯦ꯫ ꯑꯗꯨꯅ ꯉꯁꯤꯁꯤ ꯑꯣꯅꯔꯦꯕꯜ ꯌꯨꯅꯤꯌꯟ ꯍꯣꯝ ꯃꯤꯅꯤꯁꯇꯔ ꯑꯃꯤꯠ ꯁꯥꯍꯖꯤꯅ ꯑꯣꯜꯔꯦꯗꯤ ꯃꯁꯤ ꯑꯩꯈꯣꯏ ꯁꯪꯒꯥ ꯀꯩꯅꯣ ꯇꯧꯈꯤꯕꯅꯤ, ꯖꯇ꯭ꯔꯥ ꯍꯨꯟꯕꯤꯈ꯭ꯔꯕꯅꯤ ꯍꯥꯏꯇꯥꯔꯦ꯫ ꯑꯗꯣ ꯉꯁꯤꯒꯤꯁꯤ ꯑꯩꯈꯣꯏ ꯂꯣꯟꯆꯤꯡ ꯄ꯭ꯔꯣꯒ꯭ꯔꯥꯝꯅꯤ, ꯍꯧꯔꯦ ꯍꯥꯏꯕꯗꯨꯒꯤ ꯂꯥꯛꯆꯕꯅꯤ꯫ ꯑꯗꯨꯅ ꯃꯁꯤꯗꯩꯗ ꯃꯌꯥꯝ ꯄꯨꯝꯅꯃꯛꯅ ꯄꯥꯠꯁꯤꯗ ꯂꯩꯕꯤꯔꯤꯕ ꯑꯣꯔ ꯍꯥꯟꯅ ꯂꯩꯕꯤꯔꯝꯕ ꯄ꯭ꯔꯖꯥ ꯄꯨꯝꯅꯃꯛꯇ ꯑꯩꯅ ꯑꯄꯤꯜ ꯇꯧꯖꯔꯤ, ꯀꯔꯤꯒꯨꯝꯕ ꯈꯔ ꯑꯩꯅ ꯇꯥꯁꯜꯂꯛꯄꯅꯤ, ꯑꯩꯅ ꯂꯩꯁꯜꯂꯨꯔꯦ, ꯑꯗꯨ ꯇꯧꯔꯦ, ꯑꯗꯥ ꯇꯧꯔꯦ ꯍꯥꯏꯕꯒꯤ ꯄꯣꯠ ꯇꯧꯕꯤꯗꯅ, ꯍꯥꯟꯅ ꯑꯩꯈꯣꯏ ꯒꯣꯔꯃꯦꯟꯅ ꯑꯦꯀ꯭ꯋꯥꯌꯔ ꯇꯧꯖꯈ꯭ꯔꯕ 443 ꯑꯦꯀꯔꯁ, ꯑꯗꯨꯒ ꯁꯝ ꯍꯧꯖꯤꯛ ꯑꯩꯈꯣꯏꯅ ꯋꯥꯔꯤ ꯁꯥꯕꯗ ꯔꯤꯝꯁꯀꯤꯗ ꯂꯩꯔꯤꯕ ꯑꯦꯔꯤꯌꯥ ꯈꯔ ꯍꯥꯡꯉꯒ ꯂꯩꯔꯤꯕ ꯑꯦꯔꯤꯌꯥ ꯋꯥꯇꯔ ꯕꯣꯗꯤꯒꯤ ꯄꯣꯔꯁꯟꯁꯤꯁꯨ ꯌꯥꯅꯅꯤ ꯍꯥꯏꯕꯒꯤ ꯈꯨꯗꯣꯡꯆꯥꯕ ꯂꯩ꯫ ꯑꯗꯣ ꯉꯁꯤ DCꯗ ꯑꯩ ꯍꯥꯏꯔꯒ ꯃꯁꯤꯃꯒ ꯂꯧꯁꯤꯜꯂꯒꯗꯤ ꯑꯆꯧꯕ ꯐꯖꯈ꯭ꯔꯕ ꯋꯥꯇꯔ ꯕꯣꯗꯤ ꯑꯃ ꯁꯦꯝꯃꯀꯥꯟꯗ ꯉꯁꯥꯏꯅ ꯍꯥꯏꯖꯈꯤꯕ ꯑꯩꯈꯣꯏꯒꯤ ꯋꯥꯈꯜꯗ ꯂꯩꯔꯤꯕ ꯗ꯭ꯔꯤꯝ, ꯁꯤꯗꯩꯗ ꯑꯩꯈꯣꯏꯒꯤ ꯂꯥꯡꯒꯣꯜ ꯚ꯭ꯌꯨꯅ ꯁꯦꯝꯒꯠꯂꯤꯁꯦ ꯑꯅꯤ, ꯂꯥꯡꯒꯣꯜ ꯚ꯭ꯌꯨ ꯑꯅꯤ, ꯁꯤꯗ ꯑꯃꯒꯅꯤ ꯑꯩꯈꯣꯏꯅ ꯑꯩꯈꯣꯏꯒꯤ ꯇꯥꯔꯒꯦꯠ ꯇꯧꯖꯕꯁꯦ꯫ ꯑꯗꯨꯕꯨ ꯃꯇꯝꯅ, ꯃꯃꯥꯡ ꯃꯇꯝꯗꯨꯗ ꯑꯩꯈꯣꯏ ꯀꯣꯚꯤꯗ ꯂꯥꯛꯈꯤꯕ ꯈꯣꯠꯈꯤꯕꯗꯨꯅ ꯑꯩꯈꯣꯏ ꯗꯤꯕ꯭ꯂꯞꯃꯦꯟꯗ ꯌꯥꯝ ꯀꯟꯅ ꯃꯈꯥ ꯆꯠꯊꯕ ꯉꯝꯈꯤꯗ꯭ꯔꯦ꯫ ꯑꯗꯨꯗꯒꯤ ꯀꯦꯕꯜ ꯀꯥꯔꯒꯤ ꯄ꯭ꯔꯣꯚꯤꯖꯟꯗꯨ ꯌꯥꯎꯕꯅꯤ꯫ ꯑꯩꯈꯣꯏꯅ ꯈꯟꯖꯕ ꯍꯥꯏꯇꯥꯔꯦ, ꯁꯤ ꯋꯥꯇꯔ ꯕꯣꯗꯤꯒꯤꯁꯤꯗ ꯂꯥꯛꯀꯗꯧꯔꯤꯕ ꯁꯤꯒꯤ ꯑꯦꯔꯤꯌꯥꯁꯤꯗ ꯄ꯭ꯂꯦꯠꯐꯣꯝ ꯑꯃ ꯁꯦꯝꯃꯒ ꯍꯥꯏꯔꯤꯕ ꯍꯤꯜ ꯂꯣꯛꯁꯤꯡꯁꯤꯒ ꯑꯩꯈꯣꯏꯒꯤ ꯀꯦꯕꯜ ꯀꯥꯔ ꯇꯧꯔꯀꯥꯟꯗ ꯌꯥꯝ ꯇꯨꯔꯤꯁꯀꯤ ꯌꯥꯝ ꯐꯖꯕ ꯁ꯭ꯄꯣꯠ ꯑꯃ ꯑꯣꯏꯕ, ꯑꯗꯨꯒꯨꯝꯕꯁꯨ ꯑꯩꯈꯣꯏ ꯃꯈꯥ ꯆꯠꯊꯒꯅꯤ꯫ ꯑꯩꯈꯣꯏ ꯁꯣꯏꯗꯅ ꯃꯗꯨꯒꯤꯁꯨ ꯑꯩꯈꯣꯏ ꯍꯣꯠꯅꯖꯒꯅꯤ꯫ ꯑꯗꯨ ꯃꯌꯥꯝ ꯃꯅꯤꯄꯨꯔꯒꯤ ꯄ꯭ꯔꯖꯥ ꯄꯨꯝꯅꯃꯛꯇ, ꯃꯔꯨꯑꯣꯏꯅ ꯂꯝꯐꯦꯜꯁꯤꯗ ꯇꯥꯕꯤꯔꯝꯃꯤꯕ ꯃꯌꯥꯝ ꯄꯨꯝꯅꯃꯛꯇ, ꯍꯥꯟꯅꯒꯤ ꯃꯃꯥꯡꯉꯩꯗ ꯂꯩꯔꯝꯕ ꯂꯝꯐꯦꯜ ꯄꯥꯠ, ꯂꯝꯐꯦꯜ ꯄꯥꯠꯀꯤ ꯀꯣꯝꯕꯤꯔꯩ ꯅꯠꯇ꯭ꯔꯣ ꯏꯁꯩꯗꯣ? ꯀꯣꯝꯕꯤꯔꯩ ꯁꯥꯁꯅꯨ ꯐꯖꯅ ꯇꯧꯔꯀꯥꯟꯗ ꯃꯁꯤꯒꯤ ꯂꯦꯛ ꯑꯃꯒꯤ